Pung nipan fau tadri matam nanfam khangdana leire ngasi nganna changa khangnaba kana wa changadi nga wari sanana tamlenge nungai wari sasi Insilapam picnic ka cha lai rama banra ta cha lai rama kanam lai te Insiloi banra cha cha na rama re kanam lai te Halo ma'am comment biro kanano masak khangdre aise ngasi khangan na chang pate matam lemlam khangdre Yomiko halo Masih zaman sangai pung taruk tanah Tamden baware Khoi shagi local gi khangma mi yawragadi kalana pada picnic chabam akhangma leibro leiragadi comment habiram yang nualagadi tabak padan tandore yang pakai lagi hello friends na yambo kai dano ji dukan daro yum daro akhoi ni tigi keno da laifani na kan laifase New Year gi aidi ngarang so hangaudre ngasi su kha tan baduga kangan na hanjala aidi friends na si khang dramale yum hale jam ngan hala meda aidi upai leite asai degi hum leiba mobile khara hot ama khara to matam se ngai ba wasale dei dei ngahak like to ke kana khangna ba jawro ga dise hojiti wai sana le na se na nga asisu mun ngai bam ne asai dei dei na ko ura lore dana kai ko sige hero ko ura se koirura si kai koi sige Falgunida asing be hero ne kai koi sige
ꯍꯧꯖꯤꯛ ꯆꯠꯁꯤ ꯍꯥꯏꯔꯣ? ꯍꯧꯖꯤꯛ ꯆꯠꯁꯤ ꯍꯥꯏꯔꯒꯅ ꯍꯧꯖꯤꯛ ꯆꯠꯄ ꯌꯥꯕ ꯃꯐꯝ ꯍꯥꯏꯔꯣ? ꯑꯗꯣ ꯀꯩꯅꯣꯗꯣ ꯃꯦꯂꯥꯕꯨ ꯆꯠꯂꯨꯔꯕ ꯅꯪ? ꯃꯦꯂꯥꯕꯨ ꯆꯠꯂꯨꯔꯕ ꯅꯪ? ꯚꯣꯏꯁꯁꯦ ꯂꯥꯛꯄ ꯌꯥꯔꯝꯒꯅꯤ꯫ ꯌꯥꯔꯝꯒꯅꯤ ꯑꯩꯁꯦ ꯀꯌꯥ ꯍꯩꯇ꯭ꯔꯤꯅꯦ ꯑꯩ ꯑꯝꯇꯪ ꯇ꯭ꯔꯥꯏ ꯇꯧꯁꯦ ꯌꯦꯡꯒꯦꯅꯀꯣ꯫ ꯀꯃꯥꯏꯅ ꯇꯧꯕꯅꯣ ꯑꯩꯕꯨ ꯃꯁꯤ ꯄꯣꯠꯁꯦ ꯑꯈꯪꯕ ꯈꯔꯗ ꯃꯁꯤꯁꯦ ꯑꯩꯁꯨ ꯀꯌꯥ ꯍꯩꯇ꯭ꯔꯤꯅꯦ꯫ ꯑꯠꯁꯥ ꯑꯈꯪꯕ ꯑꯉꯥꯡꯁꯤꯡꯗ ꯍꯪ ꯇꯥꯔꯦ ꯀꯅꯥꯒꯨꯝꯕ ꯂꯥꯏꯚ ꯂꯩꯕ ꯃꯤ ꯑꯈꯪꯕ ꯌꯥꯎꯔꯒꯗꯤ ꯑꯝꯇ ꯀꯃꯦꯟꯇ ꯍꯥꯏꯕꯤꯔꯛꯑꯣꯅꯦ꯫ ꯁꯤꯈꯩꯒꯤ ꯑꯩꯈꯣꯏꯒꯤ ꯏꯌꯥꯝꯕ ꯐꯦꯔꯦꯟꯁꯅꯥꯁꯦ ꯚꯣꯏꯁꯇ ꯑꯩ ꯑꯃꯨꯛꯀ ꯃꯥꯒꯁꯨ ꯂꯥꯏꯞꯁꯤꯒ ꯃꯥꯁꯦ ꯀꯅꯦꯛ ꯇꯧ ꯇꯥꯔꯗꯤ ꯀꯃꯥꯏꯅ ꯇꯧꯅꯤ? ꯏꯁꯇꯥꯔꯠ ꯑꯦ ꯄꯣꯜꯁꯤꯒ ꯇꯧꯗꯣꯏꯔꯣ? ꯅꯠꯂꯝ ꯑꯩꯁꯨ ꯐꯖꯅ ꯈꯪꯗ꯭ꯔꯤ ꯍꯩꯇ꯭ꯔꯤ ꯁꯤ ꯃꯇꯥꯡꯁꯤꯗ꯫ ꯉꯁꯥꯏ ꯑꯩꯈꯣꯏ ꯀꯩꯅꯣꯒꯤꯗꯣ ꯐꯤꯛꯁ ꯇꯥꯅꯈ꯭ꯔꯕꯣ? ꯗꯥꯛꯇꯔ ꯕꯥꯕꯨꯒꯤꯗꯣ? ꯀꯩꯗꯧꯔꯒꯦ ꯇꯨꯃꯤꯟ ꯂꯩꯈ꯭ꯔꯦ ꯅꯪ ꯑꯃꯨꯛ? ꯑꯣꯜꯃꯣꯁ ꯐꯤꯛꯁ ꯑꯗꯨꯗꯤ ꯌꯦꯡꯁꯤ 21ꯁꯦ ꯔꯦꯗꯤ ꯇꯧꯅ ꯂꯩꯔꯒꯦ ꯑꯗꯨꯏꯗꯤ꯫ ꯆꯠꯄꯅ ꯀꯗꯥꯏ ꯆꯠꯄ ꯇꯥꯔꯦꯕ? ꯆꯠꯄꯩ ꯃꯐꯝꯁꯦ ꯐꯤꯛꯁ ꯑꯣꯏꯅꯔꯕꯣ? ꯃꯐꯝꯒꯗꯤ ꯈꯜꯂꯕꯣ? ꯀꯥꯏ ꯆꯠꯄ? ꯑꯅꯛꯄ ꯀꯗꯥꯏꯗꯅꯣ ꯍꯥꯏꯕꯅꯤ꯫ ꯑꯩꯁꯨ ꯍꯧꯖꯤꯛ ꯍꯧꯒꯠꯂꯛꯄꯗ ꯂꯥꯏꯞꯁꯦ ꯍꯧꯕꯗ ꯁꯨꯝ ꯍꯪꯉꯝꯃꯤꯕ ꯃꯌꯥꯝꯗ ꯈꯪꯕ ꯀꯅꯥꯒꯨꯝꯕ ꯂꯣꯀꯦꯜꯒꯤ ꯑꯅꯛꯄ ꯂꯩꯕ ꯈꯪꯕ ꯃꯐꯝ ꯂꯩꯔꯒꯗꯤ ꯍꯥꯏꯔꯛꯑꯣ꯫ ꯉꯔꯥꯡ ꯑꯃꯗꯨꯗꯤ ꯒꯨꯇꯤꯂꯥꯗꯨꯗꯤ ꯆꯠꯊꯣꯛꯎꯔꯕꯅꯤꯅ ꯑꯃꯨꯛꯀ ꯍꯟꯖꯤꯟꯕꯗꯨꯗꯤ ꯅꯨꯡꯉꯥꯏꯔꯔꯣꯏ꯫ ꯔꯨꯄꯥꯁꯔꯥ ꯔꯨꯄꯥꯁꯔꯥꯁꯦ ꯌꯥꯝ ꯀꯟꯅ ꯍꯥꯏꯔꯤ ꯃꯥꯁꯨ꯫ ꯔꯨꯄꯥꯁꯔꯥꯁꯦ ꯀꯥꯏꯗꯦ ꯌꯥꯏ꯫ ꯅꯨꯡꯉꯥꯏꯅꯤꯕꯨ ꯍꯥꯏꯗꯤ ꯀꯥꯏꯗ꯭ꯔꯦ꯫ ꯔꯟꯖꯤꯇꯥ ꯁꯤꯡ ꯍꯥꯏ꯫ ꯆꯥꯛ ꯆꯥꯔꯕꯣ ꯏꯌꯥꯝꯕ? ꯃꯤꯗꯤ ꯌꯥꯝꯗꯧꯔꯤ ꯃꯤ ꯀꯌꯥꯃꯨꯛ ꯑꯣꯏꯗꯣꯏꯖꯥꯠꯅꯣꯅꯦ? ꯌꯥꯝꯃꯤꯉꯩ ꯐꯩꯅ ꯀꯩꯁꯨꯝ ꯀꯥꯏꯗꯦ꯫ ꯃꯤꯗꯣ ꯍꯥꯟꯅ ꯃꯁꯤꯡ ꯊꯤꯗꯣꯛꯑꯒ ꯏꯁꯩ ꯁꯩꯁꯛꯄ ꯀꯌꯥ ꯁꯩꯁꯛꯄꯤ ꯀꯌꯥ ꯍꯤꯁꯥꯞ ꯇꯧꯊꯣꯛꯅꯕ ꯑꯗꯨꯒꯤ ꯃꯇꯨꯡ ꯏꯟꯅ ꯃꯥꯏꯀ꯭ꯔꯣꯐꯣꯟ ꯄꯨꯅꯕ꯫ ꯆꯨꯝꯕ꯭ꯔꯣ? ꯃꯥꯏꯀ꯭ꯔꯣꯐꯣꯟꯗꯣ ꯃꯔꯤ ꯃꯉꯥ ꯄꯨꯁꯦꯕ ꯏꯁꯩ ꯄ꯭ꯔꯣꯒꯥꯝꯗꯣ ꯈꯔ ꯉꯟꯅ ꯍꯧꯅꯕ꯫
Zero voice ꯑꯩꯗꯤ ꯑꯉꯥꯡꯅꯤ. Zero voice. Hello. Zero ꯅꯠꯇꯕ X bro voice ꯍꯥꯏꯃ. ꯃꯤꯠꯁꯤꯁꯨ ꯌꯥꯗ꯭ꯔꯕ ꯀꯩꯅꯣꯝ ꯇꯧꯔꯦ. ꯐꯦꯃꯤꯂꯤ ꯃꯔꯤ ꯃꯉꯥ ꯀꯥꯏꯗꯦ. ꯐꯦꯃꯤꯂꯤ 10 ꯁꯨꯔꯁꯨ ꯌꯥꯏ, ꯀꯩꯁꯨꯝ ꯀꯥꯏꯗꯦ. ꯌꯥꯝ ꯐꯕꯩ ꯋꯥꯔꯤꯅꯤ. ꯃꯤ ꯌꯥꯝꯃꯤꯉꯩ ꯐꯩ. ꯍꯣꯏ ꯍꯣꯏ, ꯇꯠꯊꯣꯛꯈ꯭ꯔꯗꯤ ꯐꯔꯛ ꯇꯥꯅꯤꯀꯣ. ꯅꯍꯥꯟꯁꯨ ꯋꯥꯏꯐꯥꯏ ꯅꯨꯃꯤꯠꯇ ꯇꯠꯊꯣꯛꯈꯤꯅ. 14 yearsꯀꯤ ꯑꯉꯥꯡꯅꯤ ꯑꯩꯗꯤ. ꯑꯠꯁꯥ, ꯀꯥꯏꯒꯤ ꯅꯪ? ꯑꯉꯥꯡ ꯑꯣꯏꯁꯨ ꯀꯥꯏꯗꯦ. ꯖꯣꯏꯟ ꯇꯧꯕꯤꯔꯛꯄꯩꯗꯃꯛ ꯊꯥꯒꯠꯆꯔꯤ. ꯌꯨꯝꯅ ꯀꯥꯏꯗ? ꯍꯣꯏ ꯍꯣꯏ, ꯃꯤ ꯂꯣꯏ ꯀꯩꯅꯣ ꯇꯧꯔ ꯂꯣꯏꯔꯦꯅꯦ. ꯁꯨꯃꯤꯠꯇꯨꯁꯨ ꯌꯥꯔꯦ, ꯃꯌꯥꯝ ꯆꯠꯄ ꯌꯥꯔꯦ. ꯑꯗꯣ ꯃꯥꯏꯀ꯭ꯔꯣꯐꯣꯟꯁꯦ ꯁꯨꯃꯥꯏꯅ ꯇꯧꯔꯁꯤ. ꯁꯝꯅꯕꯩ ꯃꯤ ꯑꯃꯈꯛ ꯄꯨꯔꯁꯤꯔꯣ? ꯕꯦꯔꯥ ꯇꯧꯕꯒ ꯈꯨꯗꯛꯇ ꯁꯦꯝꯅꯕ. ꯑꯩꯗꯤ ꯍꯥꯏꯕ ꯑꯩꯈꯣꯏꯒꯤ ꯇꯞꯇꯥꯜꯒ ꯑꯩꯈꯣꯏꯒꯤ ꯇꯠꯈꯤꯕꯒ ꯁꯧꯗꯣꯛ ꯁꯧꯖꯤꯟ ꯌꯥꯕ ꯈꯨꯠꯁꯨ ꯈꯨꯠꯂꯥꯏꯁꯨ ꯈꯔ ꯍꯥꯞꯄꯁꯤꯔꯣ? ꯑꯗꯨ ꯑꯣꯏꯗꯤ ꯇꯠꯈꯤꯕꯒ ꯑꯗꯨꯝ ꯈꯨꯗꯛꯇ ꯁꯦꯝꯕ ꯌꯥꯔꯦꯗꯅ. ꯀꯩ ꯍꯥꯏꯔꯤꯒꯦ? ꯌꯥꯝ, ꯑꯩ ꯍꯌꯦꯡ ꯃꯉꯣꯟꯗ ꯀꯩꯅꯣꯒ ꯍꯥꯏꯒꯦ, ꯅꯤꯡꯁꯤꯡꯒꯦ ꯃꯉꯣꯟꯗ ꯍꯌꯦꯡ ꯆꯠꯁꯤ ꯍꯥꯏꯅ. ꯃꯥꯁꯨ ꯂꯥꯛꯑꯣ ꯍꯥꯏꯔꯒꯦ, ꯈꯨꯠꯂꯥꯏ ꯈꯔꯒ ꯍꯥꯞꯆꯜꯂꯒ ꯁꯣꯏꯗꯕꯤ ꯈꯨꯗꯛꯇ ꯁꯦꯝꯕ ꯌꯥꯅꯕ. ꯅꯍꯥꯟ ꯑꯥꯗ ꯅꯨꯡꯗꯥꯡꯒꯤꯗꯣ ꯌꯥꯗ꯭ꯔꯦ ꯍꯥꯏꯔ ꯂꯦꯞꯊꯣꯛꯈꯤꯕꯗꯣ ꯂꯦꯞꯇꯅꯕ. ꯑꯩꯒꯤ ꯚꯣꯏꯁ ꯀꯅꯦꯛ ꯇꯧ ꯌꯥꯕꯣꯏ ꯌꯥꯝ ꯅꯨꯡꯉꯥꯏꯒꯗꯕꯅꯤ. ꯁꯤꯒꯤ ꯁꯤꯁꯇꯦꯝꯁꯦ ꯑꯩꯅ ꯈꯪꯗꯅ ꯂꯩꯔꯦꯅꯦ. ꯑꯩꯈꯣꯏ ꯁꯤꯗꯩꯁꯤꯗ ꯀꯅꯥꯒꯨꯝꯕ ꯕ꯭ꯔꯗꯔ ꯑꯈꯪꯕ ꯌꯥꯎꯕꯤꯕ꯭ꯔꯣ? ꯁꯨꯃꯥꯏꯅ ꯇꯧꯔꯒ ꯂꯥꯏꯞꯇ ꯃꯤ ꯑꯅꯤ ꯋꯥꯔꯤ ꯁꯥꯟꯅꯖꯕꯒꯤ ꯐꯤꯕꯝꯁꯦ ꯀꯃꯥꯏꯅ ꯇꯧꯒꯦ? ꯑꯩ ꯐꯖꯅ ꯈꯪꯗꯦ. ꯈꯪꯕ ꯌꯥꯎꯕꯤꯔꯒꯗꯤ ꯑꯝꯇ ꯀꯃꯦꯟ ꯇꯧꯕꯤꯔꯛꯑꯣ. ꯑꯗꯣ ꯀꯩꯅꯣ ꯇꯧꯔꯤꯅꯦ ꯌꯥꯕ, ꯑꯩꯈꯣꯏꯒꯤ ꯍꯥꯟꯅ ꯂꯣꯏ ꯍꯪꯗꯣꯛ ꯀꯅꯥ ꯀꯅꯥ ꯀꯔꯤ ꯀꯔꯤ ꯆꯥꯕ ꯆꯥꯗꯕ ꯌꯥꯎꯕ꯭ꯔꯥ ꯍꯥꯏꯅ. ꯑꯗꯨ ꯍꯪꯗꯣꯛꯑꯒ ꯍꯥꯟꯅꯗꯤ ꯊꯧꯔꯥꯡ ꯇꯧꯈꯠꯂ ꯂꯣꯏꯔꯦ ꯑꯗꯨꯒꯤꯁꯨ. ꯑꯩꯗꯤ ꯍꯧꯖꯤꯛ ꯈꯔ ꯊꯥꯞꯅꯕꯨ ꯆꯠꯅꯤꯡꯉꯛꯑꯝꯃꯤ, ꯑꯅꯛꯄꯁꯤ ꯆꯠꯊꯣꯛꯎꯔꯝꯃꯤꯅ. ꯂꯩꯔꯤꯕꯣ ꯅꯠꯇ꯭ꯔ ꯃꯥꯡꯈ꯭ꯔꯕꯣ? ꯃꯌꯥꯝ ꯀꯃꯥꯏ ꯀꯃꯥꯏꯅ ꯇꯧꯔꯤꯒꯦ? ꯆꯥꯛꯀ ꯆꯥꯅꯔꯕꯣ? ꯄꯨꯡ 9ꯗꯤ ꯇꯥꯁꯜꯂꯦ. ꯏꯌꯥꯝꯕ ꯐ꯭ꯔꯦꯟꯁꯦ ꯊꯣꯛꯈ꯭ꯔ ꯃꯥꯜꯂꯦ. ꯑꯩꯈꯣꯏ ꯁꯤꯁꯇꯔ ꯔꯟꯖꯤꯇꯥꯁꯦ ꯆꯥꯗ꯭ꯔꯤ.
ꯑꯩꯁꯨ ꯆꯥꯗ꯭ꯔꯤ ꯑꯩ ꯉꯥꯏꯔꯤ ꯃꯣꯏꯅ ꯀꯧꯔꯛꯑꯒ ꯂꯣꯏꯔꯦ ꯍꯥꯏꯕꯒ ꯆꯦꯟꯁꯤꯜꯂꯒ ꯆꯥꯔꯨꯗꯧꯔꯝꯃꯤ ꯂꯥꯝꯁꯤꯜꯂꯦ ꯑꯩꯈꯣꯏ ꯁꯨꯝ ꯅꯨꯡꯇꯤꯒꯤ ꯖꯍꯥꯠ ꯊꯕꯛ ꯑꯃꯗ ꯑꯦꯡꯒꯦꯖ ꯂꯩꯕꯅꯤꯅ ꯊꯕꯛ ꯂꯩꯇꯕꯒ ꯌꯥꯝ ꯁꯥꯊꯤꯅ ꯀꯩꯅꯣ ꯑꯣꯏ ꯋꯥꯏ ꯃꯇꯝ ꯂꯦꯟꯕꯁꯦ ꯋꯥꯏ ꯑꯇꯩꯗꯤ ꯃꯌꯥꯝ ꯑꯩꯒꯤꯁꯦ ꯁꯕꯁꯀ꯭ꯔꯥꯏꯞ ꯇꯧꯗꯕ ꯌꯥꯎꯔꯒꯁꯨ ꯇꯧꯁꯟꯕꯤꯔꯝꯃꯣ ꯀꯥꯕꯛ ꯀꯥꯕꯛ ꯐꯨꯒꯠꯆꯔꯛꯄꯅꯤ ꯃꯌꯥꯝꯅ ꯁꯞꯄꯣꯔꯠ ꯇꯧꯕꯤꯕꯗꯒꯤ ꯑꯗꯨꯅ ꯁꯕꯁꯀ꯭ꯔꯥꯏꯞ ꯇꯧꯗꯕ ꯌꯥꯎꯔꯒꯁꯨ ꯃꯌꯥꯝ ꯇꯧꯁꯟꯕꯤꯔꯝꯃꯣ ꯀꯩ ꯌꯦꯟꯖꯥꯡ ꯊꯣꯡꯉꯤꯒꯦ ꯀꯩ ꯌꯦꯟꯖꯥꯡꯁꯦ ꯈꯪꯗ꯭ꯔꯦ ꯑꯩ ꯍꯪꯉꯨꯗ꯭ꯔꯦ ꯊꯣꯡꯉꯤ ꯃꯣꯏ ꯃꯅꯨꯡꯗ ꯊꯣꯡ ꯂꯣꯏꯔꯒ ꯖꯍꯥ ꯑꯄꯤꯕꯗꯣ ꯑꯗꯨꯝ ꯂꯣꯏꯔꯦ ꯍꯥꯏꯕꯗꯣ ꯑꯩꯈꯣꯏ ꯆꯥꯗꯣꯔꯤꯝ ꯍꯪꯉꯨꯗ꯭ꯔꯦ ꯀꯩ ꯌꯦꯟꯖꯥꯡꯅꯣ ꯀꯩ ꯉꯁꯤ ꯍꯪꯍꯧꯗ꯭ꯔꯦ ꯃꯅꯝ ꯃꯍꯥꯗꯤ ꯁꯨꯝ ꯐꯔꯤ ꯁꯤꯒ ꯑꯁꯤꯅ ꯆꯥꯛ ꯂꯥꯝꯕꯅꯁꯨ ꯂꯣꯏꯔꯦ ꯍꯤꯟꯖꯥꯡ ꯃꯅꯝ ꯅꯨꯡꯁꯤꯕꯗꯤ ꯅꯝꯃꯩ ꯀꯔꯤ ꯍꯤꯟꯖꯥꯡꯅꯣ ꯈꯪꯗꯦ ꯃꯅꯝ ꯃꯍꯥꯗꯤ ꯐꯔꯤ ꯆꯥꯛ ꯂꯥꯝꯁꯜꯂꯦ ꯍꯤꯟꯖꯥꯡꯁꯦ ꯂꯣꯏꯗ꯭ꯔꯤꯕ ꯈꯪꯗꯦ ꯈꯔꯖꯥꯡ ꯀꯧꯔꯛꯑꯗꯤ ꯐꯅꯤ ꯑꯗꯨ ꯃꯌꯥꯝ ꯆꯥꯛ ꯂꯣꯏꯕꯒꯤ ꯏꯔꯥꯡ ꯑꯃ ꯂꯥꯛꯑꯦ ꯑꯩꯅ ꯉꯥꯏꯍꯥꯛ ꯉꯥꯏꯍꯥꯛ ꯂꯥꯏꯞ ꯆꯪꯖꯔꯛꯄꯁꯤꯒ ꯍꯩꯕꯣꯏ ꯍꯩꯇꯕꯣꯏ ꯃꯌꯥꯝꯅ ꯆꯪꯕꯤꯔꯛꯅ ꯑꯩꯕꯨ ꯁꯧꯒꯠꯄꯤꯔꯝꯕꯒꯤꯗꯃꯛ ꯃꯌꯥꯝꯕꯨ ꯊꯥꯒꯠꯆꯔꯤ ꯁꯨꯃꯥꯏ ꯁꯨꯝ ꯁꯞꯄꯣꯔꯠ ꯇꯧꯅ ꯂꯩꯕꯤꯌꯨ ꯃꯌꯥꯝ ꯍꯧꯖꯤꯛꯀꯤ ꯑꯣꯏꯅ ꯂꯣꯏꯁꯤꯜꯂꯒꯦ ꯑꯩꯁꯨ ꯆꯥꯛ ꯆꯥꯔꯨꯔꯒꯦ ꯃꯌꯥꯝꯗ ꯕꯥꯏ ꯕꯥꯏ ꯇꯧꯔꯒꯦ